ꯑꯣꯛꯆꯔꯤ꯫ ꯍꯧꯖꯤꯛ ꯃꯔꯨꯑꯣꯏꯕ ꯄꯥꯎꯁꯤꯡ ꯄꯤꯖꯔꯤ꯫ ꯇꯥꯃꯤꯜ ꯅꯥꯗꯨꯒꯤ ꯚꯦꯇ꯭ꯔꯤ ꯀꯥꯖꯥꯈꯝ TVKꯒꯤ ꯐꯥꯎꯟꯗꯔ ꯁꯤ ꯖꯣꯁꯦꯐ ꯕꯤꯖꯦ ꯉꯁꯤ ꯇꯥꯃꯤꯜ ꯅꯥꯗꯨꯒꯤ ꯑꯅꯧꯕ ꯆꯤꯐ ꯃꯤꯅꯤꯁꯇꯔ ꯑꯣꯏꯅ ꯋꯥꯁꯛ ꯂꯧꯈ꯭ꯔꯦ꯫ ꯋꯥꯁꯛ ꯂꯧꯕꯒꯤ ꯊꯧꯔꯝ ꯑꯗꯨ ꯉꯁꯤ ꯑꯌꯨꯛ ꯄꯨꯡ 10ꯗꯒꯤ ꯆꯦꯟꯅꯥꯏꯒꯤ ꯅꯦꯍꯔꯨ ꯏꯟꯗꯣꯔ ꯁ꯭ꯇꯦꯗꯤꯌꯝꯗ ꯄꯥꯡꯊꯣꯛꯈꯤꯕꯅꯤ꯫ ꯊꯧꯔꯝ ꯑꯗꯨꯗ ꯇꯥꯃꯤꯜ ꯅꯥꯗꯨꯒꯤ ꯒꯚꯔꯅꯔ ꯕꯤꯁ꯭ꯋꯅꯥꯊꯟ ꯑꯔꯂꯦꯀꯔꯅ ꯑꯣꯊ ꯑꯦꯗꯃꯤꯅꯤꯁꯇꯔ ꯇꯧꯈꯤ꯫ ꯋꯥꯁꯛ ꯂꯧꯕꯒꯤ ꯊꯧꯔꯝ ꯑꯗꯨꯗ ꯁꯤ ꯖꯣꯁꯦꯐ ꯕꯤꯖꯦꯒ ꯂꯣꯏꯅꯅ ꯃꯤꯅꯤꯁꯇꯔ ꯃꯥꯄꯟꯁꯨ ꯋꯥꯁꯛ ꯂꯧꯈꯤ꯫ ꯄꯟꯕ ꯌꯥꯕꯗꯤ, TVKꯅ ꯇꯥꯃꯤꯜ ꯅꯥꯗꯨꯗ ꯁꯤꯡꯒꯜ ꯂꯥꯔꯖꯦꯁ ꯄꯥꯔꯇꯤ ꯑꯣꯏꯅ ꯃꯤꯈꯜ ꯃꯥꯏ ꯄꯥꯛꯈꯤꯕꯅꯤ꯫ ꯑꯗꯨꯝ ꯑꯣꯏꯅꯃꯛ, ꯃꯦꯖꯣꯔꯤꯇꯤ ꯐꯪꯕ ꯉꯝꯗꯕꯗꯒꯤ ꯂꯩꯉꯥꯛ ꯁꯦꯝꯕ ꯌꯥꯗꯅ ꯂꯩꯔꯛꯈꯤꯕꯅꯤ꯫ ꯑꯗꯨꯝ ꯑꯣꯏꯅꯃꯛ, ꯇꯣꯉꯥꯟ ꯇꯣꯉꯥꯟꯕ ꯄꯥꯔꯇꯤ ꯀꯌꯥꯒꯤ ꯁꯄꯣꯔꯠ ꯐꯪꯕꯗꯒꯤ ꯃꯊꯧ ꯇꯥꯕ ꯃꯦꯖꯣꯔꯤꯇꯤ ꯁꯤꯠ ꯃꯁꯤꯡ ꯑꯗꯨ ꯐꯪꯗꯨꯅ ꯂꯩꯉꯥꯛ ꯁꯦꯝꯈꯤꯕꯅꯤ꯫ ꯁꯤ ꯖꯣꯁꯦꯐ ꯕꯤꯖꯦ ꯂꯩꯉꯥꯛ ꯁꯦꯝꯅꯕꯒꯤꯗꯃꯛ ꯂꯣꯛ ꯚꯕꯟꯗ ꯍꯧꯈꯤꯕ ꯅꯨꯃꯤꯠ 5ꯅꯤꯔꯣꯝꯒꯤ ꯃꯃꯥꯡꯗꯒꯤ ꯀꯌꯥꯔꯛ ꯍꯟꯅ ꯆꯠꯇꯨꯅ ꯂꯩꯔꯛꯈꯤꯕꯅꯤ꯫ ꯂꯝꯗꯝ ꯑꯁꯤꯗ ꯄꯥꯝꯗꯕ ꯊꯧꯗꯣꯛꯁꯤꯡ ꯊꯣꯛꯍꯟꯗꯅꯕ ꯑꯃꯗꯤ